ꯀꯟꯅ ꯍꯣꯠꯅꯕꯒꯤ ꯃꯇꯥꯡꯗ ꯋꯥꯔꯤ ꯑꯃ ꯃꯣꯃꯣ ꯑꯦꯀꯥꯗꯃꯤꯗ ꯉꯁꯤ ꯇꯔꯥꯝꯅ ꯑꯣꯛꯆꯔꯤ꯫ ꯑꯩꯈꯣꯏꯅ ꯋꯥꯔꯤ ꯑꯃꯗ ꯂꯨꯞꯆꯔꯤ, ꯃꯗꯨꯗꯤ ꯃꯇꯧ ꯀꯔꯝꯅ ꯂꯦꯝꯍꯧꯔꯤꯕ ꯑꯁꯤꯅ ꯀꯔꯤꯒꯨꯝꯕ ꯃꯇꯝꯗ ꯑꯩꯈꯣꯏꯗ ꯁꯦꯜ ꯌꯥꯝꯅ ꯆꯪꯗꯕ ꯌꯥꯏ꯫ ꯍꯧꯔꯁꯤ꯫ ꯃꯇꯝ ꯑꯃꯗ ꯑꯆꯧꯕ ꯖꯪꯒꯜ ꯑꯃꯗ ꯂꯤꯑꯣ ꯁꯤꯡ ꯀꯧꯕ ꯅꯣꯡꯁꯥ ꯑꯃ ꯂꯩꯔꯝꯃꯤ꯫ ꯂꯤꯑꯣ ꯑꯁꯤ ꯖꯪꯒꯜꯒꯤ ꯅꯤꯡꯊꯧ ꯑꯣꯏꯔꯝꯃꯤ, ꯑꯗꯨꯕꯨ ꯃꯍꯥꯛꯀꯤ ꯑꯆꯧꯕ ꯁꯃꯁ꯭ꯌꯥ ꯑꯃꯗꯤ ꯂꯩꯔꯝꯃꯤ꯫ ꯃꯍꯥꯛ ꯌꯥꯝꯅ ꯂꯥꯡꯇꯛꯅꯔꯝꯃꯤ꯫ ꯅꯨꯃꯤꯠ ꯈꯨꯗꯤꯡꯒꯤ ꯂꯤꯑꯣꯅ ꯑꯆꯧꯕ ꯎꯄꯥꯜ ꯑꯃꯒꯤ ꯃꯈꯥꯗ ꯂꯦꯞꯇꯨꯅ ꯁꯥꯁꯤꯡꯅ ꯆꯥꯅꯕ ꯄꯣꯠꯂꯝꯁꯤꯡ ꯈꯣꯝꯖꯤꯟꯗꯨꯅ ꯌꯥꯝ ꯀꯟꯅ ꯍꯣꯠꯅꯔꯝꯃꯤ꯫ "ꯑꯩꯅ ꯅꯤꯡꯊꯧ ꯑꯣꯏꯔꯤꯉꯩꯗ ꯀꯔꯤꯒꯤ ꯊꯕꯛ ꯇꯧꯔꯤꯕꯅꯣ?" ꯂꯤꯑꯣꯅ ꯃꯁꯥꯃꯛꯄꯨ ꯈꯟꯈꯤ꯫ ꯅꯨꯃꯤꯠ ꯑꯃꯗ ꯂꯤꯑꯣꯒꯤ ꯃꯔꯨꯞ ꯐꯤꯑꯣꯅꯥ ꯀꯧꯕ ꯂꯧꯁꯤꯡ ꯂꯩꯕ ꯐꯣꯛꯁ ꯑꯃꯅ ꯃꯍꯥꯛꯄꯨ ꯆꯦꯛꯁꯤꯟꯍꯟꯈꯤ, "ꯂꯤꯑꯣ, ꯅꯣꯡꯖꯨ-ꯅꯨꯡꯁꯥꯒꯤ ꯃꯇꯝ ꯂꯥꯛꯂꯦ꯫ ꯅꯍꯥꯛꯅ ꯂꯝ ꯂꯧꯁꯤꯟꯕ ꯑꯃꯁꯨꯡ ꯆꯥꯅꯕ ꯄꯣꯠꯂꯝꯁꯤꯡ ꯊꯝꯕ ꯍꯧꯒꯗꯕꯅꯤ꯫" ꯑꯗꯨꯕꯨ ꯂꯤꯑꯣꯅꯗꯤ ꯅꯣꯛꯈꯤ꯫ "ꯀꯔꯤꯒꯤ ꯋꯥꯈꯜ ꯋꯥꯕ? ꯖꯪꯒꯜꯅ ꯃꯇꯝ ꯄꯨꯝꯅꯃꯛꯇ ꯄꯤꯔꯤ꯫" ꯃꯗꯨꯒꯤ ꯃꯇꯨꯡꯗ ꯅꯣꯡꯖꯨ-ꯅꯨꯡꯁꯥꯒꯤ ꯃꯇꯝ ꯌꯧꯔꯛꯂꯦ꯫ ꯇꯨꯔꯦꯜꯁꯤꯡ ꯊꯨꯝꯈꯤ, ꯄꯥꯝꯕꯤꯁꯤꯡ ꯁꯣꯛꯈꯤ ꯑꯃꯁꯨꯡ ꯆꯥꯅꯕ ꯄꯣꯠꯂꯝꯁꯤꯡ ꯋꯥꯠꯈꯤ꯫ ꯊꯕꯛ ꯀꯟꯅ ꯁꯨꯕ ꯁꯥꯁꯤꯡꯅ ꯆꯥꯅꯕ ꯄꯣꯠꯂꯝꯁꯤꯡ ꯊꯝꯈꯤ, ꯑꯗꯨꯕꯨ ꯂꯤꯑꯣꯗꯤ ꯀꯔꯤꯁꯨ ꯂꯧꯈꯤꯗꯦ꯫ ꯃꯍꯥꯛ ꯂꯝꯍꯥꯡꯗ ꯈꯣꯡꯍꯥꯝꯕꯗ ꯑꯃꯁꯨꯡ ꯋꯥꯈꯜ ꯋꯥꯕ ꯍꯦꯟꯖꯤꯜꯂꯛꯈꯤ꯫ ꯂꯤꯑꯣꯅꯅ ꯐꯤꯑꯣꯅꯥꯒꯤ ꯃꯅꯥꯛꯇ ꯆꯠꯇꯨꯅ ꯆꯥꯅꯕ ꯍꯥꯏꯖꯈꯤ꯫ ꯐꯤꯑꯣꯅꯥꯅ ꯍꯥꯏꯔꯛꯈꯤ, "ꯂꯤꯑꯣ, ꯑꯩꯅ ꯅꯪꯕꯨ ꯆꯦꯛꯁꯤꯟꯍꯟꯈꯤꯕꯅꯤ꯫ ꯅꯍꯥꯛꯅ ꯍꯦꯟꯅ ꯇꯥꯕꯤꯔꯝꯂꯕꯗꯤ ꯑꯃꯁꯨꯡ ꯀꯟꯅ ꯍꯣꯠꯅꯔꯝꯂꯕꯗꯤ ꯅꯍꯥꯛ ꯐꯤꯚꯝ ꯑꯁꯤꯒꯤ ꯃꯅꯨꯡꯗ ꯂꯩꯔꯝꯂꯣꯏ꯫" ꯂꯤꯑꯣꯅ ꯃꯍꯥꯛꯀꯤ ꯑꯁꯣꯏꯕ ꯑꯗꯨ ꯈꯪꯈꯤ꯫ ꯅꯨꯃꯤꯠ ꯑꯗꯨꯗꯒꯤ ꯍꯧꯅ ꯃꯍꯥꯛꯅ ꯀꯟꯅ ꯍꯣꯠꯅꯅꯕ ꯋꯥꯔꯦꯞ ꯂꯧꯈꯤ꯫ ꯃꯍꯥꯛꯅ ꯆꯥꯡ ꯅꯥꯏꯅ ꯂꯝ ꯂꯧꯁꯤꯟꯕ ꯍꯧꯔꯛꯈꯤ ꯑꯃꯁꯨꯡ ꯑꯇꯣꯞꯄ ꯁꯥꯁꯤꯡꯕꯨꯁꯨ ꯃꯊꯪꯒꯤ ꯁꯤꯖꯟꯒꯤꯗꯃꯛ ꯁꯦꯝ ꯁꯥꯕꯗ ꯃꯇꯦꯡ ꯄꯥꯡꯈꯤ꯫ ꯑꯗꯨꯒ ꯃꯊꯪꯒꯤ ꯅꯣꯡꯖꯨ ꯊꯥ ꯂꯥꯛꯄ ꯃꯇꯝꯗ ꯂꯤꯑꯣꯅ ꯁꯦꯝ ꯁꯥꯗꯨꯅ ꯂꯩꯔꯝꯃꯤ꯫ ꯃꯍꯥꯛꯅ ꯂꯦꯡꯗꯅ ꯂꯩꯅꯕ ꯆꯥꯅꯕ ꯆꯤꯟꯖꯥꯛ ꯃꯇꯤꯛ ꯆꯥꯅ ꯂꯩꯔꯝꯃꯤ ꯑꯃꯁꯨꯡ ꯑꯇꯣꯞꯄ ꯁꯥꯁꯤꯡꯒꯤ ꯏꯀꯥꯏ ꯈꯨꯝꯅꯕ ꯐꯪꯂꯝꯃꯤ꯫ ꯑꯗꯨꯒ ꯃꯁꯤ ꯀꯟꯅ ꯍꯣꯠꯅꯕꯒꯤ ꯃꯔꯨꯑꯣꯏꯕ ꯑꯗꯨ ꯇꯝꯈꯤꯕ ꯂꯦꯝꯍꯧꯔꯤꯕꯁꯤꯡꯒꯤ ꯋꯥꯔꯤꯅꯤ꯫ ꯅꯤꯡꯁꯤꯡꯕꯤꯌꯨ, ꯂꯦꯝꯍꯧꯔꯤꯕ ꯃꯤꯑꯣꯏ ꯑꯗꯨꯅ ꯃꯤꯀꯨꯞ ꯑꯃꯗ ꯅꯨꯡꯉꯥꯏꯕ ꯐꯥꯎꯔꯛꯈꯤꯕ ꯌꯥꯏ, ꯑꯗꯨꯕꯨ ꯀꯟꯅ ꯍꯣꯠꯅꯕꯅ ꯃꯇꯝ ꯄꯨꯝꯅꯃꯛꯇ ꯃꯇꯝ ꯁꯥꯡꯅ ꯃꯍꯩ ꯌꯥꯜꯂꯛꯏ꯫ ꯀꯔꯤꯒꯨꯝꯕ ꯀꯔꯤꯒꯨꯝꯕ ꯅꯍꯥꯛꯅ ꯋꯥꯔꯤ ꯑꯁꯤ ꯅꯨꯡꯉꯥꯏꯔꯕꯗꯤ ꯂꯥꯏꯛ, ꯀꯃꯦꯟꯠ ꯑꯃꯁꯨꯡ ꯍꯦꯟꯅ ꯈꯪꯅꯕꯒꯤꯗꯃꯛ ꯁꯕꯁꯀ꯭ꯔꯥꯏꯕ ꯇꯧꯕ ꯀꯥꯎꯕꯤꯒꯅꯨ꯫ ꯃꯊꯪꯒꯤ ꯋꯥꯔꯤꯗ ꯑꯃꯨꯛ ꯎꯅꯔꯁꯤ꯫